ꯄꯨꯝꯅꯃꯛꯄꯨ ꯈꯨꯔꯨꯝꯖꯔꯤ꯫ ꯃꯥꯂꯦꯝ ꯑꯁꯤ ꯑꯃꯨꯛꯀ ꯍꯟꯅ ꯈꯨꯗꯣꯡꯊꯤꯕ ꯑꯃꯃꯨꯛ ꯂꯥꯛꯀꯗꯧꯔꯕ꯭ꯔꯥ? 2019-20ꯒꯤ ꯀꯣꯔꯣꯅꯥ ꯚꯥꯏꯔꯁꯀꯤ ꯍꯧꯔꯛꯄ ꯃꯇꯝꯗ ꯑꯣꯏꯈꯤꯕ ꯐꯤꯕꯝ, ꯄꯦꯅꯤꯛ, ꯑꯀꯤꯕ ꯃꯤꯄꯥꯏꯕ, ꯑꯗꯨꯒꯨꯝꯕ ꯐꯦꯁ ꯑꯗꯨ ꯑꯃꯨꯛ ꯍꯟꯅ ꯔꯤꯄꯤꯠ ꯇꯧꯗꯨꯅ ꯍꯜꯂꯛꯀꯗꯧꯔꯤꯕ꯭ꯔꯥ? ꯑꯃꯨꯛꯀ ꯍꯟꯅ ꯂꯩꯕꯥꯛ ꯑꯁꯤꯗ ꯂꯣꯛꯗꯥꯎꯟ ꯂꯥꯛꯀꯗꯧꯔꯤꯕ꯭ꯔꯥ? ꯍꯥꯏꯔꯤꯕ ꯋꯥꯍꯪꯁꯤꯡ ꯑꯁꯤ ꯍꯧꯖꯤꯛ ꯃꯤꯌꯥꯝꯅ ꯀꯟꯅ ꯍꯪꯅꯔꯛꯂꯤ꯫ ꯃꯁꯤꯒꯤ ꯃꯔꯝ ꯀꯔꯤꯒꯤꯅꯣ ꯍꯥꯏꯕꯗꯨ ꯉꯁꯤꯒꯤ ꯚꯤꯗꯤꯑꯣ ꯑꯁꯤꯗꯒꯤ ꯈꯪꯃꯤꯟꯅꯁꯤ꯫ ꯍꯧꯈꯤꯕ ꯅꯣꯡꯃ ꯅꯤꯅꯤ ꯑꯁꯤꯗ ꯂꯦꯞꯇꯅ ꯃꯦꯗꯤꯌꯥꯗ ꯃꯁꯤꯒꯤ ꯅ꯭ꯌꯨꯁ ꯑꯁꯤꯅ ꯋꯥꯏ ꯆꯥꯏꯔꯤ, ꯃꯗꯨꯗꯤ ꯆꯥꯏꯅꯥꯗ ꯑꯅꯧꯕ ꯚꯥꯏꯔꯁ ꯑꯃꯃꯨꯛ ꯌꯥꯝ ꯊꯨꯅ ꯌꯥꯡꯅ ꯁꯟꯗꯣꯔꯛꯂꯦ ꯍꯥꯏꯕꯒꯤ, ꯂꯣꯏꯅꯅ ꯃꯁꯤꯒ ꯃꯔꯤ ꯂꯩꯅꯅ ꯆꯥꯏꯅꯥꯅ ꯁ꯭ꯇꯦꯠ ꯑꯣꯐ ꯏꯃꯥꯔꯖꯦꯟꯁꯤ ꯗꯤꯀ꯭ꯂꯦꯌꯔ ꯇꯧꯈ꯭ꯔꯦ ꯍꯥꯏꯕꯅꯆꯤꯡꯕ ꯑꯟꯑꯣꯐꯤꯁꯤꯌꯦꯜ ꯑꯣꯏꯕ ꯄꯥꯎ ꯀꯌꯥ ꯑꯃꯁꯨ ꯅ꯭ꯌꯨꯁ ꯑꯃꯗꯤ ꯁꯣꯁꯤꯌꯦꯜ ꯃꯤꯗꯤꯌꯥꯒꯤ ꯄ꯭ꯂꯦꯠꯐꯣꯝꯁꯤꯡꯗ ꯐꯣꯡꯗꯣꯛꯅꯔꯛꯂꯤ꯫ ꯇꯁꯦꯡꯕꯗꯤ ꯍꯥꯏꯔꯤꯕ ꯚꯥꯏꯔꯁ ꯑꯁꯤ ꯆꯍꯤ 20, 25ꯔꯣꯝꯒꯤ ꯃꯃꯥꯡꯗ ꯑꯣꯜꯔꯦꯗꯤ ꯗꯤꯇꯦꯛ ꯇꯧꯈ꯭ꯔꯕ ꯚꯥꯏꯔꯁ ꯑꯃꯅꯤ꯫ ꯑꯗꯨꯕꯨ ꯔꯤꯁꯦꯟꯠꯂꯤ ꯆꯥꯏꯅꯥꯒꯤ ꯍꯣꯁꯄꯤꯇꯥꯜꯁꯤꯡꯗ ꯍꯦꯟꯒꯠꯂꯛꯂꯤꯕ ꯄꯦꯁꯦꯟꯠꯒꯤ ꯐ꯭ꯂꯣ ꯑꯃꯗꯤ ꯃꯈꯣꯏꯒꯤ ꯅꯨꯡꯉꯥꯏꯇꯕ ꯀꯝꯄ꯭ꯂꯦꯟꯁꯤꯡ, ꯁꯣꯔ ꯍꯣꯟꯕꯗ ꯋꯥꯕ, ꯊꯕꯥꯛ ꯅꯥꯕ, ꯂꯣꯛ ꯈꯨꯕ ꯍꯥꯏꯕꯅꯆꯤꯡꯕꯁꯤꯡ ꯑꯁꯤꯅ ꯃꯔꯝ ꯑꯣꯏꯔꯒ ꯃꯈꯣꯏꯒꯤ ꯍꯣꯁꯄꯤꯇꯥꯜꯁꯤꯡꯗ ꯑꯅꯥꯕ ꯈꯪꯍꯦꯟ ꯍꯦꯟꯒꯠꯂꯛꯄꯅ ꯃꯔꯝ ꯑꯣꯏꯔꯒ ꯄꯦꯁꯦꯟꯠꯁꯤꯡ ꯊꯝꯐꯝ ꯂꯩꯇꯕꯒꯤ ꯈꯨꯗꯣꯡꯆꯥꯗꯕ ꯀꯌꯥ ꯃꯥꯌꯣꯛꯅꯔꯦ ꯍꯥꯏꯕꯒꯤ ꯄꯥꯎꯅ ꯅ꯭ꯌꯨꯁ ꯑꯃꯗꯤ ꯁꯣꯁꯤꯌꯦꯜ ꯃꯤꯗꯤꯌꯥꯗ ꯋꯥꯏ ꯆꯥꯏꯔꯤ꯫ ꯑꯗꯨꯅ ꯍꯪꯕ ꯌꯥꯕꯁꯤ ꯃꯁꯤ ꯑꯅꯧꯕ ꯚꯥꯏꯔꯁ ꯑꯥꯎꯠꯕ꯭ꯔꯦꯛ ꯑꯃ ꯑꯣꯏꯒꯗꯧꯔꯤꯕ꯭ꯔꯥ ꯍꯥꯏꯕꯁꯤꯅꯤ꯫ ꯑꯍꯥꯟꯕꯗ ꯍꯥꯏꯔꯤꯕ ꯚꯥꯏꯔꯁ ꯑꯁꯤ ꯀꯔꯝꯕ ꯚꯥꯏꯔꯁꯅꯣ ꯍꯥꯏꯕꯗꯨ ꯌꯦꯡꯁꯤ꯫ ꯇꯁꯦꯡꯕꯗꯤ ꯍꯧꯖꯤꯛ ꯆꯥꯏꯅꯥꯗ ꯁꯟꯗꯣꯔꯛꯂꯤꯕ ꯚꯥꯏꯔꯁ ꯑꯁꯤ ꯑꯃꯈꯛꯇ ꯅꯠꯇ꯭ꯔꯤ, ꯃꯜꯇꯤꯄꯜ ꯚꯥꯏꯔꯁꯅꯤ ꯍꯥꯏꯔꯤ꯫ ꯑꯗꯨꯕꯨ ꯃꯔꯨꯑꯣꯏꯅ HMPV ꯍꯥꯏꯔꯤꯕ ꯚꯥꯏꯔꯁ ꯑꯁꯤꯅꯤ꯫ ꯃꯁꯤꯒ ꯂꯣꯏꯅꯅ ꯏꯟꯐ꯭ꯂꯨꯑꯦꯟꯖꯥ A ꯂꯣꯏꯅꯅ ꯑꯇꯩ ꯚꯥꯏꯔꯁ ꯈꯔ ꯑꯃꯁꯨ ꯌꯥꯎꯔꯤ, ꯃꯗꯨꯅ ꯆꯥꯏꯅꯥꯗ ꯍꯧꯖꯤꯛ ꯊꯨꯅ ꯌꯥꯡꯅ ꯁꯟꯗꯣꯔꯛꯂꯤ ꯍꯥꯏꯔꯤ꯫ ꯂꯨꯔꯤꯕꯗꯤ ꯃꯁꯤ ꯆꯥꯏꯅꯥꯗ ꯈꯛꯇ ꯅꯠꯇ꯭ꯔꯤ, ꯖꯄꯥꯟ ꯑꯃꯗꯤ ꯑꯦꯁꯤꯌꯥꯒꯤ ꯑꯇꯩ ꯂꯩꯕꯥꯛꯁꯤꯡꯗꯁꯨ ꯍꯥꯏꯔꯤꯕ ꯚꯥꯏꯔꯁ ꯑꯁꯤ ꯁꯟꯗꯣꯔꯛꯄ ꯍꯧꯔꯦ ꯍꯥꯏꯕꯒꯤ ꯄꯥꯎꯁꯤꯡ ꯂꯩꯔꯤ꯫ ꯃꯁꯤ ꯏꯟꯗꯤꯌꯥꯒꯨꯝꯕ ꯃꯤꯁꯤꯡ ꯌꯥꯝꯅ ꯌꯥꯝꯕ ꯂꯩꯕꯥꯛꯇꯗꯤ ꯍꯦꯟꯅ ꯀꯟꯁꯔꯟ ꯑꯣꯏꯕ, ꯃꯤꯄꯥꯏꯅꯤꯡꯉꯥꯏ ꯑꯣꯏꯕ ꯋꯥꯐꯝꯅꯤ꯫ ꯑꯗꯨꯅ ꯒꯚꯔꯟꯃꯦꯟꯠꯅ ꯃꯇꯝ ꯂꯩꯔꯤꯉꯩꯗ ꯃꯁꯤꯒꯤ ꯃꯇꯥꯡꯗ ꯌꯥꯝ ꯊꯨꯅ ꯃꯤꯠꯌꯦꯡ ꯆꯪꯗꯨꯅ ꯅꯦꯛꯁ ꯁ꯭ꯇꯦꯞ ꯀꯔꯤ ꯇꯧꯒꯗꯒꯦ ꯍꯥꯏꯕꯗꯨ ꯂꯦꯞꯊꯣꯛꯄꯒꯤ ꯇꯉꯥꯏ ꯐꯗꯕ ꯂꯩꯒꯅꯤ꯫ ꯑꯃꯔꯣꯝꯗ ꯆꯥꯏꯅꯥꯒꯤ ꯍꯦꯜꯊ ꯑꯣꯊꯣꯔꯤꯇꯤꯅ ꯃꯁꯤꯃꯗꯤ ꯀꯟꯐꯥꯔꯝ ꯇꯧꯔꯦ, ꯃꯗꯨꯗꯤ ꯃꯇꯝꯗꯗꯤ ꯍꯥꯏꯔꯤꯕ HMPV virus ꯑꯁꯤ ꯆꯥꯏꯅꯥꯒꯤ ꯅꯣꯔꯗꯔꯟ ꯄꯥꯔꯠ, ꯅꯣꯔꯠ ꯂꯣꯝ ꯊꯪꯕ ꯁꯔꯨꯛꯇꯅ ꯈ꯭ꯋꯥꯏꯗꯒꯤ ꯍꯦꯟꯅ ꯑꯃꯗꯤ ꯌꯥꯡꯅ ꯁꯟꯗꯣꯔꯛꯂꯤ ꯍꯥꯏꯕꯁꯤꯗꯤ꯫ ꯑꯗꯨꯒ ꯑꯃꯅ ꯆꯥꯏꯅꯤꯁ ꯒꯚꯔꯟꯃꯦꯟꯠꯗꯒꯤ ꯃꯁꯤꯒꯤ ꯃꯇꯥꯡꯗ ꯑꯦꯛꯖꯦꯛ ꯏꯟꯐꯣꯔꯃꯦꯁꯟ ꯈꯪꯕꯗꯤ ꯌꯥꯝ ꯋꯥꯅ ꯊꯣꯛꯀꯅꯤ꯫ ꯍꯥꯏꯕꯗꯤ ꯇꯁꯦꯡꯅ ꯃꯤꯑꯣꯏ ꯀꯌꯥ ꯑꯦꯗꯃꯤꯠ ꯇꯧꯈ꯭ꯔꯦ, ꯀꯦꯁ ꯀꯌꯥ ꯌꯥꯝꯅ ꯗꯤꯇꯦꯛ ꯇꯧꯔꯦ, ꯂꯣꯏꯅꯅ ꯃꯤꯑꯣꯏ ꯀꯌꯥ ꯂꯩꯈꯤꯗ꯭ꯔꯦ ꯍꯥꯏꯕꯒꯤ ꯆꯥꯏꯅꯥꯅ ꯃꯁꯤꯒ ꯃꯔꯤ ꯂꯩꯅꯅ ꯀꯔꯤꯒꯨꯝꯕ ꯗꯥꯇꯥ ꯑꯃꯠꯇ ꯑꯣꯐꯤꯁꯤꯌꯦꯜꯂꯤ ꯔꯤꯂꯤꯁ ꯇꯧꯔꯛꯇ꯭ꯔꯤ꯫ ꯑꯗꯨꯕꯨ ꯁꯤꯃꯗꯤ ꯀꯟꯐꯥꯔꯝ ꯑꯣꯏꯔꯦ, ꯃꯗꯨꯗꯤ ꯆꯥꯏꯅꯥꯒꯤ ꯅꯣꯔꯗꯔꯟ ꯄꯥꯔꯠ ꯕꯩꯖꯤꯡꯅ ꯂꯩꯔꯤꯕ ꯑꯦꯔꯤꯌꯥꯁꯤꯡꯗ ꯃꯤꯑꯣꯏ ꯀꯌꯥ ꯑꯃ ꯍꯣꯁꯄꯤꯇꯥꯂꯥꯏꯁ ꯇꯧꯔꯦ ꯍꯥꯏꯕꯁꯤꯗꯤ꯫ HMPV ꯍꯥꯏꯔꯤꯕ ꯚꯥꯏꯔꯁ ꯑꯁꯤ ꯃꯤꯄꯨꯝ ꯈꯨꯗꯤꯡꯃꯛꯇ ꯏꯟꯐꯦꯛ ꯇꯧꯕ ꯉꯝꯃꯤꯁꯨ ꯍꯥꯏꯔꯤ, ꯑꯦꯅꯤ ꯑꯦꯖꯀꯤ ꯃꯤꯑꯣꯏꯗ꯫ ꯑꯗꯨꯕꯨ ꯆꯤꯜꯗ꯭ꯔꯦꯟ, ꯍꯥꯏꯗꯤ ꯑꯉꯥꯡ, ꯄ꯭ꯔꯦꯒꯅꯦꯟ ꯋꯨꯃꯦꯟ, ꯃꯤꯔꯣꯟꯕꯤ ꯅꯨꯄꯤꯁꯤꯡ ꯑꯃꯗꯤ ꯑꯦꯜꯗꯔꯂꯤ, ꯑꯍꯜ ꯑꯣꯏꯔꯕ ꯃꯤꯑꯣꯏꯁꯤꯡꯗꯅ ꯍꯦꯟꯅ ꯈꯨꯗꯣꯡꯊꯤꯅꯤꯡꯉꯥꯏ ꯑꯣꯏ ꯍꯥꯏꯔꯤ꯫ ꯑꯗꯨꯅ ꯃꯁꯤ ꯀꯣꯚꯤꯗ-19ꯒꯤ ꯀꯦꯁꯀꯁꯨ ꯃꯥꯟꯅꯔꯤ꯫ ꯁꯤꯆꯨꯋꯦꯁꯟ ꯑꯁꯤ ꯌꯥꯝꯅ ꯀ꯭ꯔꯤꯇꯤꯀꯦꯜ ꯑꯣꯏꯔꯛꯂꯤ, ꯃꯔꯝꯗꯤ ꯅ꯭ꯌꯨꯁ ꯑꯃꯗꯤ ꯁꯣꯁꯤꯌꯦꯜ ꯃꯤꯗꯤꯌꯥꯗ ꯊꯥꯒꯠꯂꯛꯂꯤꯕ ꯇꯣꯉꯥꯟ ꯇꯣꯉꯥꯟꯕ ꯄꯣꯁꯠꯁꯤꯡꯒꯤ ꯃꯇꯨꯡ ꯏꯟꯅꯗꯤ ꯆꯥꯎꯅ ꯄ꯭ꯔꯣꯕ꯭ꯂꯦꯝ ꯊꯣꯛꯄꯒꯤ ꯃꯃꯤ ꯎꯕ ꯐꯪꯂꯤ꯫ ꯂꯦꯞꯄ ꯂꯩꯇꯅ ꯀꯦꯁ ꯃꯁꯤꯡ ꯍꯦꯟꯒꯠꯂꯛꯂꯤ꯫ ꯑꯗꯨꯕꯨ ꯍꯧꯖꯤꯛ ꯐꯥꯎꯕ ꯆꯥꯏꯅꯤꯁ ꯑꯣꯐꯤꯁꯤꯌꯦꯜ ꯅꯠꯇ꯭ꯔꯒ WHO, world health ꯑꯣꯔꯒꯅꯥꯏꯖꯦꯁꯟꯒꯤ ꯃꯥꯏꯀꯩꯗꯒꯤ ꯁ꯭ꯇꯦꯠ ꯑꯣꯐ ꯏꯃꯥꯔꯖꯦꯟꯁꯤ ꯗꯤꯀ꯭ꯂꯦꯌꯔ ꯇꯧꯔꯛꯇ꯭ꯔꯤ꯫ ꯍꯧꯖꯤꯛꯀꯤ ꯁ꯭ꯇꯦꯖ ꯑꯁꯤ ꯌꯧꯔ ꯐꯥꯎꯕꯗ ꯑꯦꯛꯁꯄꯔꯠꯁꯤꯡꯒꯤ ꯃꯣꯠ ꯃꯇꯨꯡ ꯏꯟꯅ ꯃꯇꯥꯡꯁꯤ ꯌꯧꯔꯕꯗꯤ WHOꯅ ꯊꯨꯅ ꯂꯥꯛꯇꯨꯅ ꯄ꯭ꯔꯦꯁ ꯀꯟꯐꯔꯦꯟꯁꯅꯆꯤꯡꯕ ꯇꯧꯗꯨꯅ ꯃꯤꯌꯥꯝꯗ ꯈꯪꯍꯟꯐꯝ ꯊꯣꯛꯏ ꯍꯥꯏꯔꯤ꯫ ꯇꯁꯦꯡꯅ ꯄ꯭ꯔꯣꯕ꯭ꯂꯦꯝ ꯑꯁꯤ ꯀꯔꯤꯅꯣ ꯍꯥꯏꯕꯗꯨ, ꯃꯁꯤ ꯑꯦꯅꯤ ꯇꯥꯏꯞ ꯑꯣꯐ ꯏꯃꯥꯔꯖꯦꯟꯁꯤ ꯑꯣꯏꯒꯗ꯭ꯔꯥ ꯅꯠꯇ꯭ꯔꯒꯅ ꯑꯣꯏꯔꯣꯏꯗ꯭ꯔꯥ ꯍꯥꯏꯕꯗꯨꯒꯤ꯫ WHOꯒꯤ ꯀꯃꯤꯇꯤ ꯑꯃ ꯂꯩꯔꯤ, ꯏꯃꯥꯔꯖꯦꯟꯁꯤ ꯀꯃꯤꯇꯤ ꯑꯣꯟ ꯏꯄꯤꯗꯦꯃꯤꯛ ꯍꯥꯏꯗꯅ꯫ ꯑꯗꯨꯅ ꯃꯈꯣꯏꯅ ꯊꯤꯖꯤꯟꯗꯨꯅ ꯃꯁꯤ ꯏꯄꯤꯗꯦꯃꯤꯛꯇ ꯀꯟꯚꯔꯠ ꯇꯧꯔꯛꯂꯦ, ꯊꯨꯅ ꯌꯥꯡꯅ ꯍꯦꯟꯅ ꯁꯟꯗꯣꯔꯛꯄ ꯌꯥꯏ ꯍꯥꯏꯔꯒꯗꯤ ꯃꯈꯣꯏꯅ Public Health Emergency of International Concern ꯍꯥꯏꯔꯤꯕ ꯏꯃꯥꯔꯖꯦꯟꯁꯤ ꯑꯁꯤ ꯗꯤꯀ꯭ꯂꯦꯌꯔ ꯇꯧꯕ ꯂꯥꯎꯊꯣꯛꯄ ꯌꯥꯏ, ꯃꯥꯂꯦꯝꯒꯤ ꯃꯤꯌꯥꯝ ꯄꯨꯝꯕꯅ ꯆꯦꯛꯁꯤꯟ ꯊꯧꯔꯥꯡ ꯂꯧꯈꯠꯅꯕꯒꯤꯗꯃꯛ꯫ ꯍꯥꯏꯔꯤꯕ ꯀꯃꯤꯇꯤ ꯑꯁꯤ ꯆꯍꯤ 20ꯂꯣꯝꯒꯤ ꯃꯃꯥꯡꯗ ꯋꯥꯔꯜ ꯍꯦꯜꯊ ꯑꯣꯔꯒꯅꯥꯏꯖꯦꯁꯟꯅ ꯁꯦꯝꯈꯤꯕꯅꯤ꯫ ꯃꯁꯤꯒꯤ ꯃꯇꯨꯡ ꯏꯟꯅ ꯃꯈꯣꯏ ꯍꯦꯜꯊ ꯏꯃꯥꯔꯖꯦꯟꯁꯤ ꯗꯤꯀ꯭ꯂꯦꯌꯔ ꯇꯧꯕ ꯌꯥꯏ꯫ ꯃꯁꯤ ꯂꯤꯡꯈꯠꯈ꯭ꯔꯕ ꯃꯇꯨꯡꯗꯒꯤ ꯍꯧꯖꯤꯛ ꯐꯥꯎꯕꯗ ꯀꯣꯚꯤꯗ-19 ꯊꯥꯔꯒ ꯇꯔꯨꯛꯂꯛ ꯁꯨꯈ꯭ꯔꯦ ꯑꯁꯤꯒꯨꯝꯕ ꯏꯃꯥꯔꯖꯦꯟꯁꯤ ꯑꯁꯤ ꯗꯤꯀ꯭ꯂꯦꯌꯔ ꯇꯧꯈꯤꯕ꯫ ꯑꯗꯨꯅ WHAꯅ ꯇꯔꯦꯠꯁꯨꯕ ꯑꯣꯏꯅ ꯍꯟꯗꯛꯀꯤ ꯑꯁꯤꯗ ꯏꯃꯥꯔꯖꯦꯟꯁꯤ ꯗꯤꯀ꯭ꯂꯦꯌꯔ ꯇꯧꯒꯗꯧꯔꯤꯕ꯭ꯔꯥ ꯍꯥꯏꯕꯗꯨꯗꯤ ꯌꯦꯡꯕ ꯇꯥꯔꯤ꯫ ꯍꯧꯖꯤꯛ ꯃꯈꯥ ꯇꯥꯔꯛꯄꯗ HMPV ꯍꯥꯏꯔꯤꯕ ꯚꯥꯏꯔꯁ ꯑꯁꯤꯒꯤ ꯃꯇꯥꯡꯗ ꯑꯃꯨꯛ ꯌꯦꯡꯁꯤ꯫ HMPV ꯍꯥꯏꯕꯗꯤ ꯍ꯭ꯌꯨꯃꯦꯟ ꯃꯦꯇꯥꯅ꯭ꯌꯨꯃꯣ ꯚꯥꯏꯔꯁ ꯍꯥꯏꯕꯅꯤ꯫ ꯃꯁꯤ ꯔꯦꯁꯄꯤꯔꯦꯇꯔꯤ ꯚꯥꯏꯔꯁ ꯑꯃꯅꯤ, ꯁꯝꯅ ꯀꯣꯚꯤꯗ-19ꯒꯨꯝꯕ ꯚꯥꯏꯔꯁ ꯍꯥꯏꯕ ꯇꯥꯔꯦ꯫ ꯔꯦꯁꯄꯤꯔꯦꯇꯔꯤ ꯚꯥꯏꯔꯁ ꯍꯥꯏꯕꯗꯤ ꯒ꯭ꯔꯨꯞ ꯑꯣꯐ ꯀꯃꯟ ꯚꯥꯏꯔꯁ, ꯃꯈꯣꯏꯗꯨꯅ ꯑꯞꯄꯔ ꯑꯃꯗꯤ ꯂꯣꯋꯔ ꯔꯦꯁꯄꯤꯔꯦꯇꯔꯤ ꯇ꯭ꯔꯦꯛꯁꯤꯡꯗ ꯏꯟꯐꯦꯛꯁꯟ ꯊꯣꯛꯍꯟꯕ ꯉꯝꯕ ꯑꯗꯨꯒꯨꯝꯕ ꯃꯈꯜꯒꯤ ꯚꯥꯏꯔꯁ ꯑꯗꯨꯕꯨꯅꯤ꯫ ꯔꯦꯁꯄꯤꯔꯦꯇꯔꯤ ꯍꯥꯏꯕꯗꯤ ꯕ꯭ꯔꯦꯠ, ꯁꯣꯔ ꯍꯣꯟꯕ꯫ ꯃꯁꯤꯒꯤ ꯃꯇꯥꯡꯁꯤ ꯂꯥꯛꯄꯗ ꯑꯩꯈꯣꯏ ꯃꯤꯑꯣꯏꯕꯒꯤ ꯃꯔꯨꯑꯣꯏꯕ ꯑꯣꯔꯒꯥꯟ ꯑꯁꯤ ꯂꯪꯁꯅꯤ꯫ ꯑꯗꯨꯅ ꯍꯥꯏꯔꯤꯕ ꯚꯥꯏꯔꯁ ꯑꯁꯤꯅ ꯑꯦꯇꯦꯛ ꯇꯧꯒꯗꯧꯔꯤꯕꯁꯤꯁꯨ ꯑꯍꯥꯟꯕꯗ ꯂꯪꯁꯇꯅꯤ꯫ ꯃꯌꯥꯝꯅꯁꯨ ꯍꯦꯟꯅ ꯈꯪꯕꯤꯔꯝꯂꯒꯅꯤ꯫ ꯂꯪꯁꯀꯤ ꯃꯊꯧꯁꯤ ꯃꯌꯥꯝ ꯂꯩꯈ꯭ꯔꯦ, ꯑꯗꯨꯕꯨ ꯈ꯭ꯋꯥꯏꯗꯒꯤ ꯃꯔꯨꯑꯣꯏꯕ ꯑꯃ ꯍꯥꯏꯔꯒꯗꯤ ꯒ꯭ꯌꯥꯁ ꯑꯦꯛꯁꯆꯦꯟꯖ ꯇꯧꯕ, ꯍꯥꯏꯕꯗꯤ ꯑꯣꯛꯁꯤꯖꯦꯟꯗꯒꯤ ꯀꯥꯔꯕꯣꯟ ꯗꯥꯏꯑꯣꯛꯁꯥꯏꯗꯇ ꯑꯣꯜꯍꯟꯕꯁꯤꯅꯤ꯫ ꯂꯪꯁꯅ ꯑꯩꯈꯣꯏꯅ ꯍꯣꯜꯂꯤꯕ ꯁꯣꯔ ꯑꯁꯤꯗꯒꯤ ꯑꯣꯛꯁꯤꯖꯦꯟꯁꯤ ꯆꯤꯡꯁꯤꯜꯂꯤ ꯕ꯭ꯂꯗꯇ ꯁꯄ꯭ꯂꯥꯏ ꯇꯧꯅꯕ, ꯑꯗꯨꯒ ꯑꯃꯨꯛ ꯀꯥꯔꯕꯣꯟ ꯗꯥꯏꯑꯣꯛꯁꯥꯏꯗ ꯔꯤꯃꯨꯚ ꯇꯧꯒꯗꯧꯔꯤꯕꯅꯤ, ꯍꯥꯏꯕꯗꯤ ꯋꯦꯁ ꯒ꯭ꯌꯥꯁꯁꯤꯡ ꯕꯣꯗꯤꯒꯤ ꯇꯤꯁꯨꯁꯤꯡꯅ ꯄꯨꯊꯣꯔꯛꯄ ꯕ꯭ꯂꯗꯀꯤ ꯈꯨꯠꯊꯥꯡꯗꯒꯤ꯫ ꯂꯪꯁꯇ ꯄꯥꯏꯞ ꯃꯥꯟꯕ ꯍꯧꯖꯤꯛ ꯁ꯭ꯀ꯭ꯔꯤꯟꯗ ꯎꯔꯤꯕ ꯖꯒꯥ ꯑꯁꯤ, ꯃꯁꯤꯕꯨ ꯕ꯭ꯔꯣꯟꯀꯤꯑꯣꯜ ꯍꯥꯏꯅ ꯈꯪꯅꯩ꯫ ꯃꯁꯤꯒꯤ ꯃꯈꯥꯗ ꯑꯃꯨꯛ ꯑꯦꯜꯚꯤꯑꯣꯂꯤ ꯍꯥꯏꯗꯅ ꯄꯥꯔꯠ ꯑꯃꯁꯨ ꯌꯥꯎꯔꯤ꯫ ꯃꯁꯤꯗ ꯑꯦꯌꯔ, ꯍꯥꯏꯗꯤ ꯅꯨꯡꯁꯤꯠ ꯑꯗꯨ ꯂꯥꯛꯇꯨꯅ ꯑꯣꯛꯁꯤꯖꯦꯟ ꯁꯄ꯭ꯂꯥꯏ ꯇꯧꯏ꯫ ꯑꯗꯨꯅ ꯕ꯭ꯔꯣꯟꯀꯤꯑꯣꯜ ꯍꯥꯏꯔꯤꯕ ꯄꯥꯏꯞ ꯃꯥꯟꯕ ꯁ꯭ꯇ꯭ꯔꯛꯆꯔ ꯑꯁꯤꯗ ꯃ꯭ꯌꯨꯀꯁ ꯃꯌꯥꯝ ꯑꯃ ꯂꯩꯁꯤꯟꯗꯨꯅ, ꯍꯥꯏꯗꯤ ꯐꯝꯖꯤꯟꯕꯗꯒꯤ ꯐꯖꯅ ꯁꯣꯔ ꯍꯣꯟꯕ ꯉꯝꯃꯛꯇꯕ, ꯁꯣꯔ ꯍꯣꯟꯕꯗ ꯋꯥꯕ ꯑꯁꯤꯅꯆꯤꯡꯕꯁꯤꯡ ꯑꯁꯤ ꯊꯣꯛꯍꯜꯂꯤ꯫ ꯑꯗꯨꯅꯅꯤ ꯑꯉꯥꯡ ꯃꯆꯥ, ꯑꯍꯜ ꯑꯣꯏꯔꯕ ꯃꯤꯑꯣꯏꯁꯤꯡ ꯑꯗꯨꯒ ꯏꯝꯃ꯭ꯌꯨꯟ ꯁꯤꯁꯇꯦꯝ ꯁꯣꯟꯕ ꯃꯤꯑꯣꯏꯁꯤꯡꯗꯅ ꯍꯦꯟꯅ ꯄ꯭ꯔꯣꯕ꯭ꯂꯦꯝ ꯑꯣꯏ ꯍꯥꯏꯔꯤꯕꯁꯤ꯫ ꯑꯗꯨꯒ ꯍꯥꯏꯔꯤꯕ ꯚꯥꯏꯔꯁ ꯑꯁꯤ ꯄꯣꯖꯤꯇꯤꯚ ꯑꯣꯏꯕ, ꯍꯥꯏꯕꯗꯤ ꯌꯥꯎꯔꯤꯔꯥ ꯅꯠꯇ꯭ꯔꯒꯅ ꯌꯥꯎꯗ꯭ꯔꯤꯔꯥ ꯍꯥꯏꯕꯁꯤꯁꯨ ꯈꯪꯕꯗ ꯋꯥꯅ ꯊꯣꯛꯄ, ꯏꯆꯝ ꯆꯝꯕ cold, flu or fever, cough ꯑꯁꯤꯅꯆꯤꯡꯕ ꯂꯥꯏꯅꯥꯁꯤꯡ ꯑꯁꯤꯒꯤ ꯁꯤꯝꯇꯣꯝꯒꯁꯨ ꯃꯁꯤꯒꯤ ꯁꯤꯝꯇꯣꯝꯒ ꯆꯞ ꯃꯥꯟꯅꯩ꯫ ꯑꯗꯨꯒ ꯀꯔꯤꯒꯨꯝꯕ ꯚꯥꯏꯔꯁ ꯑꯁꯤ ꯌꯥꯎꯔꯝꯕ ꯇꯥꯔꯒꯗꯤ ꯂꯪꯁ ꯁꯣꯛꯆꯟꯕꯒꯤ ꯆꯥꯡ ꯑꯁꯤ ꯊꯨꯍꯟꯒꯗꯧꯔꯤꯕꯅꯤ꯫ ꯑꯗꯨꯒ ꯚꯥꯏꯔꯁ ꯑꯁꯤ ꯌꯥꯎꯏ ꯌꯥꯎꯗꯦ ꯈꯪꯅꯕ ꯄ꯭ꯔꯣꯄꯔ ꯇꯦꯁꯇꯤꯡ ꯇꯧꯕ ꯇꯉꯥꯏ ꯐꯗꯦ꯫ ꯂꯣꯏꯅꯅ HMPV ꯍꯥꯏꯔꯤꯕ ꯚꯥꯏꯔꯁ ꯑꯁꯤꯒꯤ ꯚꯦꯛꯁꯤꯟꯁꯨ ꯂꯩꯇ꯭ꯔꯤ, ꯄꯨꯊꯣꯛꯇ꯭ꯔꯤ꯫ ꯚꯥꯏꯔꯁ ꯑꯁꯤꯒꯤ ꯃꯇꯥꯡꯗ ꯌꯥꯝꯅ ꯗꯤꯇꯦꯜꯁ ꯑꯣꯏꯕ ꯔꯤꯄꯣꯔꯠ ꯑꯃꯠꯇ ꯄꯕ꯭ꯂꯤꯀꯦꯂꯤ ꯑꯦꯚꯥꯏꯂꯦꯕꯜ ꯑꯣꯏꯗ꯭ꯔꯤ, ꯐꯪꯗ꯭ꯔꯤ꯫ ꯑꯗꯨꯅ ꯆꯞ ꯆꯥꯅ ꯍꯥꯏꯕ ꯉꯝꯗ꯭ꯔꯤ ꯀꯌꯥꯝ ꯗꯦꯗꯂꯤ ꯑꯣꯏꯕ, ꯂꯣꯏꯅꯅ ꯀꯌꯥꯝ ꯌꯥꯡꯅ ꯁ꯭ꯄ꯭ꯔꯦꯗ ꯇꯧꯕ ꯉꯝꯕ ꯍꯥꯏꯕꯗꯨꯗꯤ꯫ ꯁꯤꯗꯁꯨ ꯅꯠꯇꯅ ꯆꯥꯏꯅꯥꯗ ꯏꯟꯐ꯭ꯂꯨꯑꯦꯟꯖꯥ A ꯍꯥꯏꯗꯅ ꯑꯅꯧꯕ ꯚꯥꯏꯔꯁ ꯑꯃꯁꯨ ꯊꯨꯅ ꯌꯥꯡꯅ ꯁꯟꯗꯣꯔꯛꯂꯤ꯫ ꯑꯩꯅ ꯃꯃꯥꯡꯗꯁꯨ ꯄꯟꯖꯈ꯭ꯔꯦ, ꯃꯁꯤ ꯐ꯭ꯂꯨ ꯚꯥꯏꯔꯁꯅꯤ꯫ ꯐ꯭ꯂꯨ ꯚꯥꯏꯔꯁ ꯍꯥꯏꯕꯗꯤ ꯑꯦꯅꯤꯃꯦꯜꯁ ꯑꯃꯗꯤ ꯍ꯭ꯌꯨꯃꯦꯟ ꯑꯅꯤꯃꯛꯇ ꯏꯐꯦꯛ ꯇꯧꯍꯟꯕ ꯉꯝꯕ ꯚꯥꯏꯔꯁ ꯑꯗꯨꯕꯨꯅꯤ꯫ ꯕꯔꯗ, ꯄꯤꯒ ꯃꯌꯥꯝꯅꯁꯨ ꯍꯦꯟꯅ ꯑꯗꯨꯝ ꯈꯪꯕꯤꯔꯝꯂꯒꯅꯤ, ꯕꯥꯔꯗ ꯐ꯭ꯂꯨ, ꯁ꯭ꯋꯥꯏꯟ ꯐ꯭ꯂꯨꯅꯆꯤꯡꯕ ꯑꯁꯤꯒꯨꯝꯕ ꯚꯥꯏꯔꯁꯅꯤ꯫ ꯑꯗꯨꯒ ꯏꯟꯐ꯭ꯂꯨꯑꯦꯟꯖꯥ A ꯑꯁꯤ ꯌꯥꯝ ꯁꯥꯊꯤꯕꯒꯤ ꯃꯔꯝꯗꯤ ꯃꯁꯤ ꯌꯥꯝ ꯊꯨꯅ ꯃ꯭ꯌꯨꯇꯦꯠ ꯇꯧꯕ ꯉꯝꯃꯤ ꯍꯥꯏꯔꯤ꯫ ꯑꯩꯈꯣꯏꯒꯤ ꯍꯛꯆꯥꯡꯗ ꯆꯪꯈꯤꯕ ꯃꯇꯝꯗ ꯃꯥꯒꯤ ꯁ꯭ꯇ꯭ꯔꯛꯆꯔ ꯑꯁꯤ ꯊꯨꯅ ꯌꯥꯡꯅ ꯆꯦꯟꯖ ꯇꯧꯕ ꯉꯝꯕ, ꯑꯗꯨꯅ ꯊꯨꯅ ꯌꯥꯡꯅ ꯁ꯭ꯄ꯭ꯔꯦꯗ ꯇꯧꯕ ꯉꯝꯒꯗꯧꯔꯤꯕꯅꯤ꯫ ꯑꯇꯣꯞꯄ ꯃꯤꯑꯣꯏꯗ ꯂꯧꯅꯕꯒꯤ ꯆꯥꯡ ꯑꯁꯤꯁꯨ ꯊꯨꯒꯗꯧꯔꯤꯕꯅꯤ꯫ ꯃꯁꯤꯁꯨ ꯔꯦꯁꯄꯤꯔꯦꯇꯔꯤ ꯏꯜꯅꯦꯁꯅꯤ, ꯃꯗꯨꯅ ꯅ꯭ꯌꯨꯃꯣꯅꯤꯌꯥ, ꯕ꯭ꯔꯣꯟꯀꯥꯏꯇꯤꯁꯅꯆꯤꯡꯕ ꯂꯥꯏꯅꯥꯁꯤꯡ ꯅꯥꯍꯜꯂꯛꯄ ꯌꯥꯏ꯫ ꯃꯁꯤꯒꯤ ꯍꯥꯏ ꯔꯤꯁꯛ ꯒ꯭ꯔꯨꯞ ꯂꯩꯔꯤ꯫ ꯆꯞ ꯃꯥꯟꯅꯅ ꯑꯉꯥꯡ, ꯑꯍꯜ ꯑꯣꯏꯔꯕꯁꯤꯡ ꯑꯃꯗꯤ ꯄ꯭ꯔꯦꯒꯅꯦꯟ ꯋꯨꯃꯦꯟꯁꯤꯡꯗꯅ ꯍꯦꯟꯅ ꯆꯦꯛꯁꯤꯟꯕ ꯗꯔꯀꯥꯔ ꯑꯣꯏꯔꯤ꯫ ꯑꯗꯨꯕꯨ ꯍꯪꯕ ꯌꯥꯕ ꯋꯥꯍꯪꯗꯤ, ꯍꯥꯏꯔꯤꯕ ꯚꯥꯏꯔꯁ HMPV ꯃꯁꯤ ꯆꯍꯤ 20ꯂꯣꯝꯒꯤ ꯃꯃꯥꯡꯗ ꯗꯤꯇꯦꯛ ꯇꯧꯈ꯭ꯔꯕꯅꯤ, ꯑꯗꯨꯒ ꯀꯔꯤꯒꯤ ꯃꯁꯤꯒꯤ ꯑꯣꯏꯕ ꯄ꯭ꯔꯣꯄꯔ ꯚꯦꯛꯁꯤꯟ ꯍꯧꯖꯤꯛ ꯐꯥꯎꯕ ꯄꯨꯊꯣꯛꯇꯅ ꯂꯩꯔꯤꯕꯅꯣ ꯍꯥꯏꯕꯁꯤꯅꯤ꯫ ꯀꯣꯚꯤꯗꯀꯤ ꯃꯇꯝꯗꯁꯨ ꯌꯥꯝ ꯊꯨꯅ ꯌꯥꯡꯅ ꯚꯦꯛꯁꯤꯟꯁꯤꯡ ꯄꯨꯊꯣꯛꯈꯤ꯫ ꯑꯗꯨꯅ ꯀꯔꯤꯒꯨꯝꯕ ꯍꯥꯏꯔꯤꯕ ꯚꯥꯏꯔꯁ ꯑꯁꯤꯁꯨ ꯀꯟꯇ꯭ꯔꯣꯜ ꯇꯧꯕ ꯉꯝꯗꯕꯗꯒꯤ ꯀꯣꯚꯤꯗ-19ꯒꯨꯝꯅ ꯍꯦꯟꯅ ꯌꯥꯡꯅ ꯁꯟꯗꯣꯔꯛꯄ ꯇꯥꯔꯕ, ꯂꯣꯏꯅꯅ ꯃꯁꯤꯒꯤ ꯃꯇꯥꯡꯗ ꯍꯦꯟꯅ ꯄꯥꯎ ꯑꯁꯨꯝ ꯑꯁꯨꯝ ꯇꯥꯔꯛꯂꯒꯗꯤ ꯚꯦꯛꯁꯤꯟ ꯁꯥꯕ ꯀꯝꯄꯦꯅꯤꯁꯤꯡꯁꯨ ꯃꯁꯤꯗ ꯁꯣꯏꯗꯅ ꯐꯣꯀꯁ ꯇꯧꯔꯛꯀꯅꯤ ꯍꯥꯏꯅ ꯈꯜꯂꯤ꯫ ꯂꯣꯏꯅꯅ ꯚꯦꯛꯁꯤꯟꯁꯨ ꯁꯣꯏꯗꯅ ꯄꯨꯊꯣꯔꯛꯀꯅꯤ꯫ ꯑꯗꯨꯕꯨ ꯈ꯭ꯋꯥꯏꯗꯒꯤ ꯃꯔꯨ ꯑꯣꯏꯔꯤꯕꯗꯤ ꯒꯚꯔꯟꯃꯦꯟ ꯑꯣꯊꯣꯔꯤꯇꯤꯅ ꯃꯁꯤꯗ ꯌꯥꯝ ꯀꯨꯞꯅ ꯁꯦꯟꯅꯕ, ꯃꯤꯠꯌꯦꯡ ꯆꯪꯕꯒꯤ ꯃꯊꯧꯗꯤ ꯇꯥꯔꯤ꯫ ꯂꯣꯏꯅꯅ ꯃꯌꯥꯝꯅꯁꯨ ꯄꯕ꯭ꯂꯤꯛ ꯍꯦꯜꯊ ꯒꯥꯏꯗꯂꯥꯏꯟꯁꯤꯡꯕꯨ ꯐꯣꯂꯣ ꯇꯧꯕꯤꯕ ꯗꯔꯀꯥꯔ ꯑꯣꯏ꯫ ꯃꯔꯝꯗꯤ ꯍꯥꯏꯔꯤꯕ ꯚꯥꯏꯔꯁ ꯑꯁꯤ ꯆꯥꯏꯅꯥꯗ ꯈꯛꯇ ꯅꯠꯇꯅ ꯑꯦꯁꯤꯌꯥꯒꯤ ꯑꯇꯩ ꯀꯟꯇ꯭ꯔꯤꯁꯤꯡꯗꯁꯨ ꯁꯟꯗꯣꯔꯛꯂꯤ꯫ ꯈꯨꯗꯝ ꯑꯣꯏꯅ, ꯖꯄꯥꯟꯒꯤ ꯍꯦꯜꯊ ꯑꯣꯊꯣꯔꯤꯇꯤꯅ ꯑꯣꯐꯤꯁꯤꯌꯦꯂꯤ ꯐꯣꯡꯗꯣꯛꯈ꯭ꯔꯦ ꯃꯗꯨꯗꯤ ꯃꯈꯣꯏ ꯃꯁꯤꯗ ꯑꯦꯛꯇꯤꯚꯂꯤ ꯋꯥꯔꯛ ꯇꯧꯔꯤ ꯍꯥꯏꯅ꯫ ꯖꯄꯥꯟꯗ ꯗꯤꯁꯦꯝꯕꯔ ꯊꯥꯗ ꯁꯨꯞꯅꯒꯤ ꯍꯞꯇꯥ ꯑꯃꯈꯛꯇꯗ ꯑꯦꯄ꯭ꯔꯣꯛꯁꯤꯃꯦꯠꯂꯤ 95,000 ꯐ꯭ꯂꯨ ꯄꯦꯁꯦꯟꯠꯁꯤꯡ ꯄꯨꯈꯠꯂꯛꯈꯤ ꯍꯥꯏꯔꯤ ꯖꯄꯥꯟꯒꯤ ꯍꯣꯁꯄꯤꯇꯥꯜ 5,000ꯔꯣꯝꯗ꯫ ꯂꯣꯏꯅꯅ ꯇꯣꯇꯦꯜ ꯅꯝꯕꯔ ꯑꯣꯐ ꯀꯦꯁꯦꯁ ꯍꯧꯖꯤꯛ ꯐꯥꯎꯕꯗ 7 ꯂꯥꯛꯁ ꯍꯦꯟꯅ ꯑꯣꯜꯔꯦꯗꯤ ꯔꯤꯄꯣꯔꯠ ꯇꯧꯔꯛꯈ꯭ꯔꯦ ꯍꯥꯏꯔꯤ꯫ ꯑꯗꯨꯅ ꯍꯥꯏꯔꯤꯕ ꯚꯥꯏꯔꯁ ꯑꯁꯤ ꯁꯨꯞꯅꯒꯤ ꯆꯩꯅꯥ ꯈꯛꯇꯗ ꯅꯠꯇ꯭ꯔꯤ, ꯃꯈꯣꯏꯒꯤ ꯃꯄꯥꯟꯗꯁꯨ ꯌꯧꯔꯛꯈ꯭ꯔꯦ ꯍꯥꯏꯕꯁꯤꯅꯤ꯫ ꯏꯚꯟ ꯇꯥꯟ ꯆꯥꯗ꯭ꯔꯒꯗꯤ ꯏꯟꯗꯤꯌꯥꯗꯁꯨ ꯌꯧꯔꯛꯂꯝꯕ ꯌꯥꯅ ꯂꯩꯔꯤꯕꯅꯤ, ꯈꯪꯗꯕꯒꯤ ꯋꯥꯅꯤ꯫ ꯑꯗꯨꯒ ꯃꯌꯥꯝꯅ ꯃꯁꯤꯒꯤ ꯐꯦꯇꯦꯂꯤꯇꯤ ꯔꯦꯠ, ꯍꯥꯏꯗꯤ ꯁꯤꯕꯒꯤ ꯆꯥꯡꯒꯤ ꯃꯇꯥꯡꯗꯁꯨ ꯁꯣꯏꯗꯅ ꯈꯪꯅꯤꯡꯂꯝꯕ ꯌꯥꯏ꯫ ꯃꯁꯤꯒꯤ ꯃꯇꯥꯡꯗ ꯌꯥꯝ ꯄꯥꯛ ꯁꯟꯅ ꯔꯤꯁꯔꯆ ꯇꯧꯔꯤ, ꯃꯁꯤꯒꯤ ꯗꯥꯇꯥꯁꯨ ꯂꯩꯇ꯭ꯔꯤ, ꯑꯗꯨꯅ ꯆꯞ ꯆꯥꯕ ꯍꯥꯏꯕꯗꯤ ꯉꯝꯗ꯭ꯔꯤ꯫ ꯑꯗꯨꯕꯨ ꯂꯦꯟꯁꯦꯠ ꯒ꯭ꯂꯣꯕꯦꯜ ꯍꯦꯜꯊ ꯀꯧꯕ ꯔꯤꯄ꯭ꯌꯨꯇꯦꯠ, ꯍꯥꯏꯗꯤ ꯃꯃꯤꯡ ꯂꯩꯔꯕ ꯍꯦꯜꯊ ꯖꯔꯅꯦꯜ ꯑꯃꯗ 2021ꯗ ꯑꯥꯔꯇꯤꯀꯜ ꯑꯃ ꯄꯕ꯭ꯂꯤꯁ ꯇꯧꯈꯤ, ꯃꯗꯨꯗꯤ ꯍꯥꯏꯔꯤꯕ ꯚꯥꯏꯔꯁ ꯑꯁꯤ 1% ꯗꯦꯊ ꯔꯦꯠ ꯑꯣꯏ ꯍꯥꯏꯔꯤ, ꯑꯗꯨꯁꯨ ꯆꯍꯤ 5ꯒꯤ ꯃꯈꯥꯗ ꯂꯩꯕ ꯑꯉꯥꯡꯁꯤꯡꯗ꯫ ꯁꯤꯗꯤ ꯇꯁꯦꯡꯅ ꯌꯥꯝꯗꯤ ꯌꯥꯝꯗꯦ, ꯃꯤ 100 ꯅꯥꯕꯗ ꯁꯨꯞꯅꯒꯤ ꯑꯃꯈꯛꯇꯅꯤ ꯁꯤꯒꯗꯧꯔꯤꯕꯁꯤ꯫ ꯑꯗꯨꯕꯨ ꯍꯥꯟꯅꯁꯨ ꯍꯥꯏꯖꯈ꯭ꯔꯦ, ꯃꯁꯤꯒꯤ ꯆꯞ ꯆꯥꯕ ꯗꯤꯇꯦꯜꯁ ꯔꯤꯄꯣꯔꯠ ꯂꯩꯇ꯭ꯔꯤ ꯍꯥꯏꯅ꯫ ꯑꯗꯨꯒ ꯃꯁꯤꯗꯒꯤ ꯉꯥꯛꯊꯣꯛꯅꯕ ꯖꯦꯅꯔꯦꯜ ꯄ꯭ꯔꯤꯚꯦꯟꯁꯟ ꯍꯥꯏꯔꯒꯗꯤ ꯑꯦꯅꯤ ꯔꯦꯁꯄꯤꯔꯦꯇꯔꯤ ꯏꯟꯐꯦꯛꯁꯟ ꯗꯤꯖꯤꯖꯁꯤꯡꯒꯤ ꯑꯣꯏꯅ ꯀꯃꯟ ꯒꯥꯏꯗꯂꯥꯏꯟꯁ ꯈꯔ ꯂꯩꯔꯤ, ꯐꯣꯂꯣ ꯇꯧꯒꯗꯕ꯫ ꯃꯌꯥꯝꯅꯁꯨ ꯀꯣꯚꯤꯗꯀꯤ ꯃꯇꯥꯡꯗ ꯍꯦꯟꯅ ꯑꯗꯨꯝ ꯈꯪꯕꯤꯔꯝꯂꯒꯅꯤ꯫ ꯃꯤꯌꯥꯝ ꯇꯤꯟꯕ ꯃꯐꯝꯗ ꯃꯥꯁꯛ ꯎꯞꯄ, ꯈꯨꯠ ꯁꯥ ꯅꯤꯡꯊꯤꯅ ꯍꯥꯝꯕ, ꯍꯦꯜꯗꯤ ꯗꯥꯏꯠꯁ, ꯏꯃ꯭ꯌꯨꯟ ꯀꯟꯈꯠꯍꯟꯕ ꯆꯤꯟꯖꯥꯛꯁꯤꯡ ꯆꯥꯕ, ꯚꯤꯇꯥꯃꯤꯟꯁ, ꯑꯦꯟꯇꯤ ꯑꯣꯛꯁꯤꯗꯦꯟ ꯃꯔꯥꯡ ꯀꯥꯏꯅ ꯌꯥꯎꯕ ꯆꯤꯟꯖꯥꯛ ꯆꯥꯕ, ꯑꯗꯨꯒ ꯆꯨꯔꯨꯞ ꯊꯛꯄꯁꯤꯃꯗꯤ ꯃꯁꯤꯒ ꯌꯥꯝ ꯆꯥꯟꯅꯗ꯭ꯔꯦ ꯍꯥꯏꯔꯤ꯫ ꯑꯗꯨꯒ ꯃꯍꯤ ꯃꯅꯥꯏ ꯌꯥꯝ ꯊꯛꯄ, ꯗꯤꯍꯥꯏꯗ꯭ꯔꯦꯠ ꯑꯣꯏꯍꯟꯗꯕ ꯑꯁꯤꯅꯆꯤꯡꯕꯅꯤ꯫ ꯆꯥꯏꯅꯤꯁ ꯑꯣꯐꯤꯁꯤꯌꯦꯜꯁꯤꯡꯒꯤ ꯄ꯭ꯔꯤꯗꯤꯛꯁꯟꯗ ꯑꯃꯨꯛ ꯀꯔꯤ ꯍꯥꯏꯔꯤ? ꯂꯥꯛꯀꯗꯕ ꯃꯇꯝꯁꯤꯡꯗ ꯃꯁꯤ ꯍꯦꯟꯅ ꯌꯥꯡꯅ ꯁꯟꯗꯣꯔꯛꯄ, ꯁ꯭ꯄ꯭ꯔꯦꯗ ꯇꯧꯔꯛꯄ ꯌꯥꯏ ꯍꯥꯏꯔꯤ꯫ ꯋꯤꯟꯇꯔꯒꯤ ꯃꯇꯝꯁꯨ ꯑꯣꯏꯕꯅ ꯑꯇꯩ ꯑꯆꯝꯕ ꯂꯥꯏꯅꯥꯁꯤꯡ ꯑꯉꯥꯡ ꯑꯃꯗꯤ ꯑꯍꯜꯁꯤꯡꯗ ꯍꯦꯟꯅ ꯅꯥꯕ ꯃꯇꯝ ꯑꯣꯏꯕꯅ꯫ ꯑꯗꯨꯕꯨ ꯑꯩꯒꯤ ꯑꯣꯏꯕ ꯃꯣꯠꯇ ꯃꯁꯤ ꯀꯥ ꯍꯦꯟꯅ ꯀꯤꯅꯤꯡꯉꯥꯏ ꯑꯣꯏꯗꯕ꯭ꯔꯥ ꯍꯥꯏꯅꯗꯤ ꯈꯜꯂꯤ꯫ ꯑꯗꯨꯅ ꯃꯁꯤꯒꯤ ꯃꯇꯥꯡꯗ ꯃꯈꯥ ꯇꯥꯕ ꯑꯦꯅꯤ ꯑꯞꯗꯦꯠꯁ ꯂꯥꯛꯄꯗ ꯃꯌꯥꯝꯗ ꯃꯇꯝ ꯆꯥꯅ ꯁꯤꯌꯔ ꯇꯧꯖꯔꯛꯀꯦ꯫ ꯉꯁꯤꯒꯤꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯒꯦ꯫ ꯄꯨꯝꯅꯃꯛꯄꯨ ꯇꯥꯁꯤ ꯀꯪꯁꯤꯒꯤ ꯃꯥꯏꯀꯩꯗꯒꯤ ꯏꯀꯥꯏ ꯈꯨꯝꯅꯕ ꯎꯠꯆꯔꯤ꯫